ꯐ꯭ꯔꯦꯟꯁ, ꯉꯁꯤꯒꯤ ꯚꯤꯗꯤꯑꯣ ꯑꯁꯤꯗ ꯏꯆꯤꯟ ꯏꯅꯥꯎꯁꯤꯡꯗ 3x3 matrix plan ꯑꯃ ꯁꯤꯌꯔ ꯇꯧꯒꯦ꯫ ꯀꯣꯟꯁꯦꯞ ꯑꯁꯤꯗ ꯑꯩꯈꯣꯏ ꯀꯅꯥꯒꯨꯝꯕ ꯑꯞꯂꯥꯏꯟ ꯑꯃꯒꯤ ꯔꯤꯐꯔꯦꯜꯗꯒꯤ ꯖꯣꯏꯅꯤꯡ ꯂꯧꯕ ꯇꯥꯏ, ꯑꯗꯨꯒ ꯏꯁꯥ ꯏꯁꯥꯒꯤ ꯗꯥꯎꯟꯂꯥꯏꯟꯗ ꯄꯥꯔꯠꯅꯔꯁ ꯖꯣꯏꯟ ꯇꯧꯍꯟꯕ ꯇꯥꯏ꯫ ꯐ꯭ꯔꯦꯟꯁ, ꯃꯃꯥꯡꯗꯁꯨ ꯑꯩ ꯃꯤꯂꯤꯌꯟ.ꯃꯅꯤꯒꯤ ꯃꯔꯝꯗ ꯑꯩꯒꯤ ꯆꯦꯅꯦꯜ ꯑꯁꯤꯗ ꯚꯤꯗꯤꯑꯣ ꯁꯤꯌꯔ ꯇꯧꯈ꯭ꯔꯕꯅꯤ꯫ ꯑꯗꯨꯃꯛꯄꯨ ꯉꯁꯤꯒꯤ ꯀꯣꯟꯁꯦꯞ ꯑꯁꯤ ꯃꯤꯂꯤꯌꯟ.ꯃꯅꯤꯗꯒꯤ ꯈꯔ ꯈꯦꯠꯅꯩ꯫ ꯏꯆꯤꯟ ꯏꯅꯥꯎꯁꯤꯡꯅ ꯀꯔꯤꯒꯨꯝꯕ ꯑꯣꯟꯂꯥꯏꯟ ꯑꯔꯅꯤꯡꯒꯤ ꯚꯤꯗꯤꯑꯣ ꯔꯤꯒꯨꯂꯔ ꯄꯥꯝꯃꯒꯗꯤ ꯃꯅꯤꯄꯨꯔꯤ ꯒ꯭ꯌꯥꯟꯕꯨ ꯁꯕꯁꯀ꯭ꯔꯥꯏꯕ ꯇꯧꯕ ꯀꯥꯎꯅꯨ, ꯑꯗꯨꯒ ꯚꯤꯗꯤꯑꯣ ꯂꯥꯏꯛ ꯇꯧꯔꯛꯄꯒ ꯂꯣꯏꯅꯅ ꯏꯆꯤꯟ ꯏꯅꯥꯎꯁꯤꯡꯒꯤ ꯁꯖꯦꯁꯟ ꯚꯤꯗꯤꯑꯣꯒꯤ ꯀꯃꯦꯟꯠ ꯁꯦꯛꯁꯟꯗ ꯁꯤꯌꯔ ꯇꯧꯕꯤꯔꯛꯎ꯫ ꯍꯥꯏ ꯐ꯭ꯔꯦꯟꯁ, ꯈ꯭ꯋꯥꯏ ꯃꯌꯥꯝꯕꯨ ꯃꯅꯤꯄꯨꯔꯤ ꯒ꯭ꯌꯥꯟꯗ welcome ꯇꯧꯖꯔꯤ꯫ ꯐ꯭ꯔꯦꯟꯁ, ꯄ꯭ꯂꯥꯟ ꯑꯁꯤ ꯄꯦ ꯐꯣꯔꯦꯚꯔ ꯀꯝꯄꯦꯟꯁꯦꯁꯟ ꯄ꯭ꯂꯥꯟꯅꯤ, ꯑꯗꯨꯒ ꯂꯣ ꯔꯤꯁꯛ ꯑꯃꯗꯤ ꯍꯥꯏ ꯏꯟꯀꯝ ꯄ꯭ꯂꯥꯟꯅꯤ꯫ ꯑꯩꯈꯣꯏ ꯄ꯭ꯂꯥꯟ ꯑꯁꯤꯗ ꯌꯥꯝꯅ ꯂꯤꯛꯄ ꯑꯦꯃꯥꯎꯟꯠ, ꯍꯥꯏꯕꯗꯤ ꯗꯣꯂꯔ 5ꯅ ꯄ꯭ꯂꯥꯟ ꯑꯁꯤ ꯍꯧꯗꯣꯏꯅꯤ꯫ ꯐ꯭ꯔꯦꯟꯁ, ꯉꯁꯤꯒꯤ ꯇꯥꯔꯤꯛꯇ ꯗꯣꯂꯔ 5 ꯍꯥꯏꯔꯤꯕꯁꯤ ꯂꯨꯄꯥ 365 ꯈꯛꯇꯅꯤ꯫ ꯀꯔꯤꯒꯨꯝꯕ ꯏꯆꯤꯟ ꯏꯅꯥꯎꯁꯤꯡꯅ ꯄ꯭ꯂꯥꯟ ꯑꯁꯤ ꯒ꯭ꯌꯥꯟ ꯇꯥꯅ ꯐꯖꯅ ꯈꯪꯉꯒꯗꯤ ꯄ꯭ꯂꯥꯟ ꯑꯁꯤꯗ ꯅꯈꯣꯏ ꯁꯣꯏꯗꯅ ꯖꯣꯏꯅꯤꯡ ꯇꯧꯅꯤꯡꯒꯅꯤ꯫ ꯐ꯭ꯔꯦꯟꯁ, ꯉꯁꯤꯒꯤ ꯃꯇꯝꯗ ꯑꯩꯈꯣꯏꯅ ꯕꯤꯠꯀꯣꯏꯟ ꯑꯃ ꯂꯧꯒꯦ ꯍꯥꯏ ꯇꯥꯔꯒꯗꯤ ꯂꯨꯄꯥ ꯂꯥꯈ 6, ꯂꯨꯄꯥ ꯂꯥꯈ 7 ꯃꯊꯧ ꯇꯥꯏ꯫ ꯀꯔꯤꯒꯨꯝꯕ ꯑꯩꯈꯣꯏꯅ ꯄ꯭ꯂꯥꯟ ꯑꯁꯤꯒꯤ ꯀꯣꯟꯁꯦꯞ ꯑꯁꯤ ꯃꯌꯦꯛ ꯁꯦꯡꯅ ꯈꯪꯉꯒꯗꯤ ꯑꯩꯈꯣꯏꯁꯨ ꯑꯂꯤꯛꯄꯗ ꯕꯤꯠꯀꯣꯏꯟ ꯑꯍꯨꯝꯒꯤ ꯃꯄꯨ ꯑꯃ ꯁꯣꯏꯗꯅ ꯑꯣꯏꯕ ꯉꯝꯒꯅꯤ꯫ ꯐ꯭ꯔꯦꯟꯁ, ꯄ꯭ꯂꯥꯟ ꯑꯁꯤ 3x3 matrix ꯄ꯭ꯂꯥꯟꯅꯤ, ꯑꯗꯨꯒ ꯑꯩꯈꯣꯏ ꯄ꯭ꯂꯥꯟ ꯑꯁꯤꯗ ꯐꯦꯖ 1 ꯑꯃꯗꯤ ꯐꯦꯖ 2 ꯀꯝꯄ꯭ꯂꯤꯠ ꯇꯧꯕ ꯃꯊꯧ ꯇꯥꯏ꯫ ꯐꯦꯖ 1 ꯑꯃꯗꯤ ꯐꯦꯖ 2 ꯑꯁꯤ ꯀꯔꯤꯅꯣ ꯍꯥꯏꯕ ꯑꯩ ꯃꯊꯪꯗ ꯇꯥꯛꯀꯦ꯫ ꯑꯍꯥꯟꯕꯗ ꯑꯩꯈꯣꯏ ꯄ꯭ꯂꯥꯟ ꯑꯁꯤꯗ ꯖꯣꯏꯟ ꯑꯣꯏꯕꯒꯤꯗꯃꯛꯇ ꯕꯦꯁꯤꯛ ꯔꯤꯀ꯭ꯋꯥꯏꯔꯃꯦꯟꯠ ꯀꯔꯤꯅꯣ ꯍꯥꯏꯕ ꯇꯥꯛꯀꯦ꯫ ꯐ꯭ꯔꯦꯟꯁ, ꯑꯩꯈꯣꯏ ꯄꯦ ꯐꯣꯔꯦꯚꯔꯗ ꯐꯟ ꯇ꯭ꯔꯥꯟꯁꯐꯔ ꯇꯧꯕ ꯑꯃꯗꯤ ꯐꯟ ꯂꯧꯕꯒꯤꯗꯃꯛꯇ ꯕꯤꯠꯀꯣꯏꯟꯒꯤ ꯋꯥꯂꯦꯠ ꯑꯃ ꯃꯊꯧ ꯇꯥꯏ꯫ ꯍꯧꯖꯤꯛꯀꯤ ꯃꯇꯝꯗ ꯇꯣꯉꯥꯟ ꯇꯣꯉꯥꯟꯕ ꯀ꯭ꯔꯤꯞꯇꯣ ꯑꯦꯛꯁꯆꯦꯟꯖꯀꯤ ꯇꯣꯉꯥꯟ ꯇꯣꯉꯥꯟꯕ ꯕꯤꯠꯀꯣꯏꯟ ꯋꯥꯂꯦꯠ ꯂꯩ꯫ ꯑꯗꯨꯃꯛꯄꯨ ꯑꯩꯈꯣꯏ ꯋꯥꯖꯤꯔꯦꯛꯁꯀꯤ ꯕꯤꯠꯀꯣꯏꯟ ꯋꯥꯂꯦꯠꯁꯨ ꯌꯨꯁ ꯇꯧꯕ ꯌꯥꯏ, ꯑꯗꯨꯒ ꯑꯇꯩ ꯑꯇꯣꯞꯄ ꯑꯦꯛꯁꯆꯦꯟꯖ ꯑꯃꯒꯤ ꯋꯥꯂꯦꯠ ꯌꯨꯁ ꯇꯧꯒꯦ ꯍꯥꯏ ꯇꯥꯔꯒꯁꯨ ꯌꯨꯁ ꯇꯧꯕ ꯌꯥꯏ꯫ ꯃꯊꯪꯗ ꯏꯁꯥꯒꯤ ꯋꯥꯂꯦꯠꯇ ꯗꯣꯂꯔ 10ꯗꯒꯤꯅ ꯗꯣꯂꯔ 15ꯒꯤ ꯕꯤꯠꯀꯣꯏꯟ ꯂꯩꯒꯗꯕꯅꯤ꯫ ꯑꯗꯨꯒ ꯀꯣꯟꯁꯦꯞ ꯑꯁꯤꯒꯤ ꯈ꯭ꯋꯥꯏꯗꯒꯤ ꯏꯝꯄꯣꯔꯇꯦꯟ ꯑꯃꯅ ꯑꯩꯈꯣꯏ ꯄꯥꯔꯠꯅꯔ ꯑꯍꯨꯝ ꯏꯟꯚꯥꯏꯠ ꯇꯧꯕ ꯀꯝꯄꯜꯁꯔꯤꯅꯤ꯫ ꯍꯥꯏꯕꯗꯤ ꯑꯩꯈꯣꯏꯅ ꯄ꯭ꯂꯥꯟ ꯑꯁꯤꯗ ꯖꯣꯏꯟ ꯑꯣꯏꯔꯦ ꯍꯥꯏ ꯇꯥꯔꯒꯗꯤ ꯑꯩꯈꯣꯏ ꯏꯁꯥꯒꯤ ꯗꯥꯎꯟꯂꯥꯏꯟꯗ ꯃꯦꯝꯕꯔ ꯑꯍꯨꯝ, ꯃꯤ ꯑꯍꯨꯝ ꯑꯩꯈꯣꯏ ꯖꯣꯏꯅꯤꯡ ꯇꯧꯍꯟꯒꯗꯕꯅꯤ꯫ ꯑꯗꯨꯒ ꯄ꯭ꯂꯥꯟ ꯑꯁꯤꯗ ꯑꯩꯈꯣꯏ ꯄꯦꯃꯦꯟꯠ ꯂꯧꯕꯒꯤꯗꯃꯛꯇ ꯋꯦꯠ ꯇꯧꯕꯒꯤ ꯃꯊꯧ ꯇꯥꯗꯦ꯫ M2M, ꯍꯥꯏꯕꯗꯤ direct member to member payment ꯇꯧꯏ꯫ ꯈꯨꯗꯝ ꯑꯣꯏꯅ ꯍꯥꯏ ꯇꯥꯔꯒꯗꯤ, ꯀꯅꯥꯒꯨꯝꯕ ꯑꯩꯒꯤ ꯏꯟꯚꯥꯏꯠꯇꯒꯤ ꯄ꯭ꯂꯥꯟ ꯑꯁꯤ ꯄꯥꯝꯗꯨꯅ ꯖꯣꯏꯅꯤꯡ ꯂꯧꯔꯒꯗꯤ, ꯑꯍꯥꯟꯕꯗ ꯑꯩꯒꯤ ꯏꯟꯚꯥꯏꯠ ꯂꯤꯡꯛꯇꯒꯤ ꯔꯦꯖꯤꯁꯇ꯭ꯔꯦꯁꯟꯒꯤ ꯄ꯭ꯔꯣꯁꯦꯁ ꯀꯝꯄ꯭ꯂꯤꯠ ꯇꯧꯅꯤ, ꯑꯗꯨꯒ ꯑꯍꯥꯟꯕ ꯂꯦꯚꯦꯜ ꯑꯞꯒ꯭ꯔꯦꯗ ꯇꯧꯕꯒ ꯏꯟꯁꯇꯦꯟꯠ ꯑꯩꯒꯤ ꯋꯥꯂꯦꯠꯇ ꯄꯩꯁꯥ ꯂꯥꯛꯀꯅꯤ꯫ ꯑꯁꯤꯗ ꯑꯦꯗꯃꯤꯟ ꯑꯃꯗꯤ ꯑꯇꯩ ꯑꯇꯣꯞꯄ ꯀꯅꯥ ꯑꯃꯠꯇꯒꯤ ꯋꯥꯂꯦꯠꯇ ꯄꯩꯁꯥ ꯆꯠꯀꯗꯕ ꯅꯠꯇꯦ꯫ ꯃꯦꯝꯕꯔ ꯇꯨ ꯃꯦꯝꯕꯔꯒꯤ ꯋꯥꯂꯦꯠꯇ ꯄꯩꯁꯥ ꯂꯥꯛꯏ꯫ ꯑꯩꯅ ꯂꯦꯚꯦꯜ ꯑꯞꯒ꯭ꯔꯦꯗ ꯇꯧꯕꯒ ꯑꯩꯒꯤ ꯑꯞꯂꯥꯏꯟꯒꯤ ꯋꯥꯂꯦꯠꯇ ꯐꯟ ꯗꯤꯄꯣꯖꯤꯠ ꯑꯣꯏꯅꯤ, ꯑꯗꯨꯒ ꯑꯩꯒꯤ ꯗꯥꯎꯟꯂꯥꯏꯟꯅ ꯂꯦꯚꯦꯜ ꯑꯞꯒ꯭ꯔꯦꯗ ꯇꯧꯕꯒ ꯑꯩꯒꯤ ꯋꯥꯂꯦꯠꯇ ꯐꯟ ꯂꯥꯛꯀꯅꯤ꯫ ꯀꯅꯥꯒꯨꯝꯕ ꯑꯃꯅ ꯑꯩꯉꯣꯟꯗ ꯄꯦ ꯐꯣꯔꯦꯚꯔꯒꯤ ꯀꯣꯟꯁꯦꯞ ꯑꯁꯤꯒꯤ ꯃꯔꯝꯗ ꯏꯟꯚꯥꯏꯇꯦꯁꯟ ꯇꯧꯔꯛꯄꯗꯒꯤ ꯑꯩꯒꯤ ꯋꯥꯈꯜꯗꯁꯨ ꯄ꯭ꯂꯥꯟ ꯑꯁꯤꯗ ꯖꯣꯏꯅꯤꯡ ꯂꯧꯒꯦ ꯍꯥꯏꯕꯒꯤ ꯑꯔꯦꯞꯄ ꯑꯃ ꯊꯝꯃꯦ꯫ ꯑꯩꯉꯣꯟꯗ ꯏꯟꯚꯥꯏꯠ ꯇꯧꯔꯛꯄ ꯃꯤꯑꯣꯏ ꯑꯗꯨꯗꯒꯤ ꯏꯟꯚꯥꯏꯇꯦꯁꯟ ꯂꯤꯡꯛ ꯂꯧꯔꯒ ꯑꯩꯁꯨ ꯔꯦꯖꯤꯁꯇ꯭ꯔꯦꯁꯟ ꯇꯧꯔꯦ꯫ ꯑꯗꯨꯒ ꯑꯩꯅ ꯔꯦꯖꯤꯁꯇ꯭ꯔꯦꯁꯟꯒꯤ ꯄ꯭ꯔꯣꯁꯦꯁ ꯑꯁꯤ ꯀꯝꯄ꯭ꯂꯤꯠ ꯇꯧꯔꯕꯒꯤ ꯃꯇꯨꯡꯗ ꯑꯍꯥꯟꯕꯗ ꯑꯩ $5 ꯈꯛꯅ ꯑꯩ ꯑꯦꯀꯥꯎꯟꯠ ꯑꯞꯒ꯭ꯔꯦꯗ ꯇꯧꯖꯔꯦ꯫ ꯑꯩꯅ ꯔꯦꯖꯤꯁꯇ꯭ꯔꯦꯁꯟ ꯇꯧꯕꯒ $5ꯅ ꯑꯦꯀꯥꯎꯟꯠ ꯑꯞꯒ꯭ꯔꯦꯗ ꯇꯧꯕꯒ ꯑꯣꯇꯣꯃꯦꯇꯤꯛ $5 ꯑꯁꯤ ꯑꯩꯒꯤ ꯑꯞꯂꯥꯏꯟꯒꯤ ꯋꯥꯂꯦꯠꯇ ꯆꯠꯈꯤꯗꯣꯏꯅꯤ꯫ ꯑꯩꯅ $5ꯒꯤ BTCꯅ ꯑꯦꯀꯥꯎꯟꯠ ꯑꯞꯒ꯭ꯔꯦꯗ ꯇꯧꯖꯔꯤꯕꯁꯤ ꯑꯩꯒꯤ ꯑꯞꯂꯥꯏꯟꯒꯤ ꯋꯥꯂꯦꯠꯇ ꯗꯤꯄꯣꯖꯤꯠ ꯑꯣꯏꯔꯤꯕꯅꯤ꯫ ꯐ꯭ꯔꯦꯟꯁ, ꯀꯣꯟꯁꯦꯞ ꯑꯁꯤꯗ ꯑꯩꯈꯣꯏ ꯂꯦꯚꯦꯜ ꯑꯞꯒ꯭ꯔꯦꯗ ꯇꯧꯕꯒꯤꯗꯃꯛꯇ ꯃꯦꯅꯨꯑꯦꯂꯤ ꯑꯞꯒ꯭ꯔꯦꯗ ꯇꯧꯖꯕ ꯇꯥꯏ꯫ ꯑꯩꯅ ꯀꯔꯤꯒꯨꯝꯕ ꯂꯦꯚꯦꯜ ꯑꯞꯒ꯭ꯔꯦꯗ ꯇꯧꯈ꯭ꯔꯦ ꯍꯥꯏ ꯇꯥꯔꯒꯗꯤ ꯑꯣꯇꯣꯃꯦꯇꯤꯛ ꯑꯩꯒꯤ ꯑꯞꯂꯥꯏꯟꯗ ꯅꯣꯇꯤꯐꯤꯀꯦꯁꯟ ꯑꯃ ꯂꯥꯛꯀꯅꯤ꯫ ꯍꯧꯖꯤꯛ ꯑꯞꯂꯥꯏꯟ ꯀꯩꯗꯧꯅꯤ ꯍꯥꯏꯕꯗ, ꯅꯣꯇꯤꯐꯤꯀꯦꯁꯟꯒꯤ ꯃꯇꯨꯡ ꯏꯟꯅ ꯃꯁꯥꯒꯤ ꯋꯥꯂꯦꯠ ꯆꯦꯛ ꯇꯧꯅꯤ, ꯑꯗꯨꯒ ꯋꯥꯂꯦꯠꯇ ꯄꯩꯁꯥ ꯂꯥꯛꯑꯦ ꯍꯥꯏꯕꯒꯤ ꯀꯟꯐꯔꯃꯦꯁꯟ ꯇꯧꯅꯤ꯫ ꯑꯞꯂꯥꯏꯟꯒꯤ ꯀꯟꯐꯔꯃꯦꯁꯟ ꯃꯇꯨꯡ ꯏꯟꯅ ꯂꯦꯚꯦꯜ ꯑꯞꯒ꯭ꯔꯦꯗ ꯑꯣꯏꯅꯤ꯫ ꯑꯗꯨꯅ ꯀꯅꯥꯒꯨꯝꯕ ꯂꯦꯚꯦꯜ ꯑꯞꯒ꯭ꯔꯦꯗ ꯇꯧꯈ꯭ꯔꯦ ꯍꯥꯏꯔꯒꯗꯤ ꯃꯤꯅꯤꯠ 5, ꯃꯤꯅꯤꯠ 10ꯒꯤ ꯃꯇꯨꯡꯗ ꯅꯁꯥꯒꯤ ꯑꯞꯂꯥꯏꯟꯗ ꯀꯣꯟꯇꯦꯛ ꯇꯧꯒꯗꯕꯅꯤ꯫ ꯐ꯭ꯔꯦꯟꯁ, ꯑꯅꯤꯁꯨꯕ ꯁ꯭ꯇꯦꯞꯇ ꯑꯩꯈꯣꯏ ꯀꯩꯗꯧꯅꯤ ꯍꯥꯏꯕꯗ, ꯑꯩꯒꯤ ꯑꯞꯂꯥꯏꯟꯒꯤ ꯃꯥꯏꯀꯩꯗꯒꯤ ꯄꯦꯃꯦꯟꯠ ꯐꯪꯉꯦ ꯍꯥꯏꯕꯒꯤ ꯀꯟꯐꯔꯃꯦꯁꯟ ꯂꯥꯛꯄꯒ ꯑꯩꯒꯤ ꯏꯁꯥꯒꯤ ꯏꯟꯚꯥꯏꯠꯇꯒꯤ ꯑꯩꯒꯤ ꯗꯥꯎꯟꯂꯥꯏꯟꯗ ꯃꯤ ꯑꯍꯨꯝ ꯖꯣꯏꯅꯤꯡ ꯇꯧꯍꯟꯒꯅꯤ꯫ ꯑꯩꯒꯤ ꯗꯥꯎꯟꯂꯥꯏꯟꯗ, ꯍꯥꯏꯕꯗꯤ ꯑꯩꯒꯤ ꯏꯟꯚꯥꯏꯠꯇꯒꯤ ꯑꯩꯒꯤ ꯗꯥꯎꯟꯂꯥꯏꯟꯗ ꯃꯤ ꯑꯍꯨꯝꯅ ꯔꯦꯖꯤꯁꯇ꯭ꯔꯦꯁꯟ ꯇꯧꯔꯒꯗꯤ, ꯃꯈꯣꯏꯅ ꯑꯍꯥꯟꯕ ꯂꯦꯚꯦꯜ ꯑꯞꯒ꯭ꯔꯦꯗ ꯇꯧꯕꯒ ꯑꯩꯒꯤ ꯋꯥꯂꯦꯠꯇ $15ꯒꯤ BTC ꯂꯥꯛꯀꯅꯤ꯫ ꯑꯩꯒꯤ ꯑꯍꯥꯟꯕ ꯂꯦꯚꯦꯜ ꯀꯝꯄ꯭ꯂꯤꯠ ꯑꯣꯏꯔꯦ ꯍꯥꯏ ꯇꯥꯔꯒꯗꯤ, ꯑꯩ ꯍꯧꯖꯤꯛ $10ꯅ ꯑꯅꯤꯁꯨꯕ ꯂꯦꯚꯦꯜ ꯑꯞꯒ꯭ꯔꯦꯗ ꯇꯧꯅꯤ꯫ ꯐ꯭ꯔꯦꯟꯁ, ꯑꯍꯥꯟꯕ ꯂꯦꯚꯦꯜꯗ ꯑꯩꯒꯤ ꯗꯥꯎꯟꯂꯥꯏꯟꯗ ꯄꯥꯔꯠꯅꯔ ꯃꯤ ꯑꯍꯨꯝꯒꯤ ꯖꯣꯏꯅꯤꯡ ꯂꯥꯛꯄꯒ $5 5 ꯇꯧꯅ $15ꯒꯤ BTC ꯑꯩꯒꯤ ꯋꯥꯂꯦꯠꯇ ꯂꯥꯛꯀꯅꯤ꯫ ꯑꯩꯒꯤ ꯑꯍꯥꯟꯕ ꯂꯦꯚꯦꯜ ꯑꯁꯤꯗ ꯀꯝꯄ꯭ꯂꯤꯠ ꯑꯣꯏꯔꯦ꯫ ꯑꯗꯨ ꯑꯣꯏꯇꯥꯔꯒꯗꯤ ꯑꯩ ꯗꯣꯂꯔ 10ꯅ ꯑꯅꯤꯁꯨꯕ ꯂꯦꯚꯦꯜ ꯑꯞꯒ꯭ꯔꯦꯗ ꯇꯧꯅꯤ꯫ ꯑꯅꯤꯁꯨꯕ ꯂꯦꯚꯦꯜꯗ ꯑꯩꯒꯤ ꯗꯥꯎꯟꯂꯥꯏꯟ ꯃꯤ ꯑꯍꯨꯝꯅ ꯃꯁꯥ ꯃꯁꯥꯒꯤ ꯗꯥꯎꯟꯂꯥꯏꯟꯗ ꯃꯤ ꯑꯍꯨꯝ ꯑꯍꯨꯝ ꯇꯧꯅ ꯖꯣꯏꯅꯤꯡ ꯇꯧꯍꯜꯂꯦ꯫ ꯑꯗꯨ ꯑꯣꯏꯇꯥꯔꯒꯗꯤ ꯑꯩꯒꯤ ꯗꯥꯎꯟꯂꯥꯏꯟꯒꯤ ꯋꯥꯂꯦꯠꯇꯁꯨ ꯗꯣꯂꯔ 15 15ꯒꯤ BTC ꯂꯥꯛꯑꯝꯃꯅꯤ꯫ ꯍꯧꯖꯤꯛ ꯑꯩꯒꯤ ꯂꯦꯚꯦꯜ 1ꯒꯤ ꯄꯥꯔꯠꯅꯔ ꯑꯍꯨꯝꯒꯤ ꯃꯈꯥꯗ ꯂꯩꯔꯤꯕ ꯃꯦꯝꯕꯔ ꯃꯥꯄꯟ ꯑꯁꯤꯅ ꯂꯦꯚꯦꯜ 2 ꯑꯞꯒ꯭ꯔꯦꯗ ꯇꯧꯕꯒ ꯄꯔ ꯃꯦꯝꯕꯔꯗꯒꯤ ꯗꯣꯂꯔ 10 10 ꯇꯧꯅ ꯗꯣꯂꯔ 90ꯒꯤ BTC ꯑꯩꯒꯤ ꯋꯥꯂꯦꯠꯇ ꯂꯥꯛꯀꯅꯤ꯫ ꯑꯗꯨ ꯑꯣꯏꯇꯥꯔꯒꯗꯤ ꯑꯩ ꯀꯩꯗꯧꯅꯤ ꯍꯥꯏꯕꯗ ꯗꯣꯂꯔ 30ꯅ ꯂꯦꯚꯦꯜ 3 ꯑꯞꯒ꯭ꯔꯦꯗ ꯇꯧꯅꯤ꯫ ꯑꯍꯨꯝꯁꯨꯕ ꯂꯦꯚꯦꯜꯗ ꯑꯩꯒꯤ ꯂꯦꯚꯦꯜ 2ꯗ ꯂꯩꯔꯤꯕ ꯄꯥꯔꯠꯅꯔ ꯃꯥꯄꯟꯅ ꯃꯁꯥ ꯃꯁꯥꯒꯤ ꯗꯥꯎꯟꯂꯥꯏꯟꯗ ꯃꯤ ꯑꯍꯨꯝ ꯑꯍꯨꯝꯒꯤ ꯖꯣꯏꯅꯤꯡ ꯂꯥꯛꯄꯒ ꯂꯦꯚꯦꯜ 2ꯒꯤ ꯃꯈꯥꯗ 27 ꯃꯦꯝꯕꯔ ꯂꯥꯛꯑꯦ꯫ ꯍꯧꯖꯤꯛ 27 ꯃꯦꯝꯕꯔ ꯑꯁꯤꯅ ꯂꯦꯚꯦꯜ 3 ꯑꯞꯒ꯭ꯔꯦꯗ ꯇꯧꯕꯒ ꯑꯩꯉꯣꯟꯗ ꯗꯣꯂꯔ 810ꯒꯤ BTC ꯂꯥꯛꯀꯅꯤ꯫ ꯐ꯭ꯔꯦꯟꯁ, ꯍꯧꯖꯤꯛ ꯑꯩ ꯐꯦꯁ 1ꯒꯤ ꯂꯦꯚꯦꯜ 3 ꯀꯝꯄ꯭ꯂꯤꯠ ꯑꯣꯏꯔꯦ꯫ ꯑꯍꯥꯟꯕ ꯂꯦꯚꯦꯜ ꯀꯝꯄ꯭ꯂꯤꯠ ꯇꯧꯕꯗ ꯑꯩꯒꯤ ꯋꯥꯂꯦꯠꯇ ꯗꯣꯂꯔ 15 ꯂꯥꯛꯈꯤꯕꯅꯤ꯫ ꯑꯅꯤꯁꯨꯕ ꯂꯦꯚꯦꯜ ꯗꯣꯂꯔ 10ꯅ ꯑꯞꯒ꯭ꯔꯦꯗ ꯇꯧꯔꯦ꯫ ꯑꯁꯤꯗ ꯑꯩ ꯗꯣꯂꯔ 5ꯒꯤ ꯕꯦꯅꯤꯐꯤꯠ ꯂꯩꯔꯤ꯫ ꯑꯁꯤꯗ ꯑꯩꯒꯤ ꯋꯥꯂꯦꯠꯇ ꯗꯣꯂꯔ 5 ꯂꯦꯝꯃꯤ꯫ ꯑꯅꯤꯁꯨꯕ ꯂꯦꯚꯦꯜ ꯀꯝꯄ꯭ꯂꯤꯠ ꯑꯣꯏꯕꯗ ꯗꯣꯂꯔ 90 ꯂꯥꯛꯈꯤꯕꯅꯤ꯫ ꯑꯗꯨꯒ ꯑꯍꯨꯝꯁꯨꯕ ꯂꯦꯚꯦꯜ ꯗꯣꯂꯔ 30ꯅ ꯑꯞꯒ꯭ꯔꯦꯗ ꯇꯧꯈꯤꯕꯅꯤ꯫ ꯑꯁꯤꯗꯁꯨ ꯑꯩꯒꯤ ꯋꯥꯂꯦꯠꯇ ꯗꯣꯂꯔ 60 ꯂꯦꯝꯃꯤ꯫ ꯑꯗꯨꯒ ꯑꯍꯨꯝꯁꯨꯕ ꯂꯦꯚꯦꯜ ꯀꯝꯄ꯭ꯂꯤꯠ ꯑꯣꯏꯕꯗ ꯇꯣꯇꯦꯜ ꯑꯩꯒꯤ ꯋꯥꯂꯦꯠꯇ ꯗꯣꯂꯔ 810, ꯗꯣꯂꯔ 810 ꯂꯥꯛꯏ ꯍꯥꯏꯔꯒꯗꯤ, ꯐ꯭ꯔꯦꯟꯁ, ꯐꯦꯁ 1 ꯂꯦꯚꯦꯜ 3 ꯀꯝꯄ꯭ꯂꯤꯠ ꯇꯧꯕꯗ ꯑꯩꯒꯤ ꯇꯣꯇꯦꯜ ꯏꯟꯀꯝ 875 ꯗꯣꯂꯔꯅꯤ꯫ ꯐ꯭ꯔꯦꯟꯁ, ꯐꯦꯁ 2ꯗꯁꯨ ꯂꯦꯚꯦꯜ ꯑꯍꯨꯝ ꯂꯩ꯫ ꯑꯍꯥꯟꯕ ꯂꯦꯚꯦꯜꯗ ꯗꯣꯂꯔ 200ꯅ ꯑꯞꯒ꯭ꯔꯦꯗ ꯇꯧꯅꯤ꯫ ꯐ꯭ꯔꯦꯟꯁ, ꯑꯁꯤꯗ ꯑꯩꯈꯣꯏ ꯇꯣꯉꯥꯟꯅ ꯗꯣꯂꯔ 200 ꯍꯥꯞꯀꯗꯕ ꯅꯠꯇꯦ꯫ ꯐꯦꯁ 1ꯒꯤ ꯂꯦꯚꯦꯜ ꯑꯍꯨꯝꯗꯒꯤ ꯂꯥꯛꯄ ꯕꯦꯅꯤꯐꯤꯠ ꯑꯗꯨꯗꯒꯤ ꯑꯩ ꯌꯨꯇꯤꯂꯥꯏꯖ ꯇꯧꯗꯣꯏꯅꯤ꯫ ꯍꯧꯖꯤꯛ ꯑꯩ ꯗꯣꯂꯔ 200ꯅ ꯑꯍꯥꯟꯕ ꯂꯦꯚꯦꯜ ꯑꯞꯒ꯭ꯔꯦꯗ ꯇꯧꯔꯦ ꯍꯥꯏ ꯇꯥꯔꯒꯗꯤ, ꯁꯦꯝ ꯐꯦꯁ 1ꯗ ꯂꯩꯔꯤꯕ ꯂꯦꯚꯦꯜ ꯑꯍꯨꯝꯃꯛ ꯍꯟꯅ ꯑꯃꯨꯛ ꯐꯦꯁ 2ꯗ ꯔꯣꯇꯦꯠ ꯑꯣꯏꯅ ꯂꯥꯛꯀꯅꯤ꯫ ꯑꯩꯒꯤ ꯗꯥꯎꯟꯂꯥꯏꯟꯗ ꯂꯩꯔꯤꯕ ꯃꯦꯝꯕꯔ ꯑꯍꯨꯝ ꯑꯁꯤꯅ ꯗꯣꯂꯔ 200 200 ꯇꯧꯅ ꯐꯦꯁ 2ꯒꯤ ꯑꯍꯥꯟꯕ ꯂꯦꯚꯦꯜ ꯑꯁꯤ ꯑꯞꯒ꯭ꯔꯦꯗ ꯇꯧꯕꯒ ꯑꯩꯒꯤ ꯋꯥꯂꯦꯠꯇ ꯗꯣꯂꯔ 600ꯀꯤ BTC ꯂꯥꯛꯀꯅꯤ꯫ ꯑꯗꯨ ꯑꯣꯏꯇꯥꯔꯒꯗꯤ ꯑꯩ ꯗꯣꯂꯔ 400ꯅ ꯑꯅꯤꯁꯨꯕ ꯂꯦꯚꯦꯜ ꯑꯞꯒ꯭ꯔꯦꯗ ꯇꯧꯅꯤ꯫ ꯑꯅꯤꯁꯨꯕ ꯂꯦꯚꯦꯜꯗ ꯑꯩꯒꯤ ꯑꯍꯥꯟꯕ ꯂꯦꯚꯦꯜꯗ ꯂꯩꯔꯤꯕ ꯃꯦꯝꯕꯔ ꯑꯍꯨꯝꯒꯤ ꯃꯈꯥꯗ ꯃꯦꯝꯕꯔ ꯃꯥꯄꯟꯅ ꯑꯅꯤꯁꯨꯕ ꯂꯦꯚꯦꯜ ꯑꯞꯒ꯭ꯔꯦꯗ ꯇꯧꯕꯒ ꯑꯩꯒꯤ ꯋꯥꯂꯦꯠꯇ ꯗꯣꯂꯔ 3600ꯀꯤ BTC ꯂꯥꯛꯀꯅꯤ꯫ ꯑꯗꯨ ꯑꯣꯏꯇꯥꯔꯒꯗꯤ ꯑꯩ ꯀꯩꯗꯧꯅꯤ ꯍꯥꯏꯕꯗ, ꯗꯣꯂꯔ 600ꯀꯤ BTCꯅ ꯑꯍꯨꯝꯁꯨꯕ ꯂꯦꯚꯦꯜ ꯑꯞꯒ꯭ꯔꯦꯗ ꯇꯧꯅꯤ꯫ ꯍꯧꯖꯤꯛ ꯑꯅꯤꯁꯨꯕ ꯂꯦꯚꯦꯜꯒꯤ ꯃꯦꯝꯕꯔ ꯃꯥꯄꯟꯒꯤ ꯃꯈꯥꯗ 27 ꯃꯦꯝꯕꯔ ꯂꯩ, ꯍꯥꯏꯕꯗꯤ 27 ꯃꯦꯝꯕꯔꯅ ꯗꯣꯂꯔ 600 600 ꯇꯧꯅ ꯑꯍꯨꯝꯁꯨꯕ ꯂꯦꯚꯦꯜ ꯑꯁꯤ ꯑꯞꯒ꯭ꯔꯦꯗ ꯇꯧꯕꯒ ꯑꯩꯒꯤ ꯋꯥꯂꯦꯠꯇ ꯗꯣꯂꯔ 16,000ꯒꯤ BTC ꯂꯥꯛꯀꯅꯤ꯫ ꯍꯧꯖꯤꯛ ꯑꯩ ꯐꯦꯖ 2ꯒꯤ ꯂꯦꯚꯦꯜ ꯑꯍꯨꯝ ꯀꯝꯄ꯭ꯂꯤꯠ ꯑꯣꯏꯔꯦ꯫ ꯐ꯭ꯔꯦꯟꯁ, ꯑꯩꯅ ꯇꯣꯇꯦꯜ ꯄꯦꯃꯦꯟ ꯇꯧꯈꯤꯕꯁꯤ ꯐꯦꯖ 1ꯒꯤ ꯑꯍꯥꯟꯕ ꯂꯦꯚꯦꯜꯗ ꯗꯣꯂꯔ 5, ꯐꯦꯖ 1ꯒꯤ ꯑꯅꯤꯁꯨꯕ ꯂꯦꯚꯦꯜꯗ ꯗꯣꯂꯔ 10, ꯐꯦꯖ 1ꯒꯤ ꯑꯍꯨꯝꯁꯨꯕ ꯂꯦꯚꯦꯜꯗ ꯗꯣꯂꯔ 30, ꯐꯦꯖ 2ꯒꯤ ꯑꯍꯥꯟꯕ ꯂꯦꯚꯦꯜꯗ ꯗꯣꯂꯔ 200, ꯐꯦꯖ 2ꯒꯤ ꯑꯅꯤꯁꯨꯕ ꯂꯦꯚꯦꯜꯗ ꯗꯣꯂꯔ 400, ꯐꯦꯖ 2ꯒꯤ ꯑꯍꯨꯝꯁꯨꯕ ꯂꯦꯚꯦꯜꯗ ꯗꯣꯂꯔ 600, ꯗꯣꯂꯔ 1,245 ꯑꯩꯅ ꯇꯣꯇꯦꯜ ꯄꯦꯃꯦꯟ ꯇꯧꯈꯤꯕꯅꯤ꯫ ꯑꯗꯨꯒ ꯑꯩꯒꯤ ꯇꯣꯇꯦꯜ ꯂꯦꯚꯦꯜ ꯏꯟꯀꯝ, ꯐꯦꯖ 1ꯒꯤ ꯑꯍꯥꯟꯕ ꯂꯦꯚꯦꯜꯗ 15 ꯗꯣꯂꯔ, ꯐꯦꯖ 1ꯒꯤ ꯑꯅꯤꯁꯨꯕ ꯂꯦꯚꯦꯜꯗ 90 ꯗꯣꯂꯔ, ꯐꯦꯖ 1ꯒꯤ ꯑꯍꯨꯝꯁꯨꯕ ꯂꯦꯚꯦꯜꯗ 810 ꯗꯣꯂꯔ, ꯐꯦꯖ 2ꯒꯤ ꯑꯍꯥꯟꯕ ꯂꯦꯚꯦꯜꯗ ꯗꯣꯂꯔ 600, ꯐꯦꯖ 2ꯒꯤ ꯑꯅꯤꯁꯨꯕ ꯂꯦꯚꯦꯜꯗ ꯗꯣꯂꯔ 3600, ꯑꯗꯨꯒ ꯐꯦꯖ 2ꯒꯤ ꯑꯍꯨꯝꯁꯨꯕ ꯂꯦꯚꯦꯜꯗ ꯗꯣꯂꯔ 16,200꯫ ꯑꯗꯨ ꯑꯣꯏꯇꯥꯔꯒꯗꯤ ꯑꯩꯒꯤ ꯇꯣꯇꯦꯜ ꯂꯦꯚꯦꯜ ꯏꯟꯀꯝ ꯀꯌꯥꯅꯣ? ꯗꯣꯂꯔ 21,315ꯅꯤ꯫ ꯐ꯭ꯔꯦꯟꯁ, ꯑꯩꯈꯣꯏ ꯗꯣꯂꯔ 5ꯒꯤ ꯏꯟꯚꯦꯁꯠꯃꯦꯟ ꯇꯧꯔꯒ ꯑꯁꯤꯗ ꯐꯪꯉꯤꯕ ꯄ꯭ꯔꯣꯐꯤꯠ ꯑꯁꯤ ꯀꯌꯥꯅꯣ? ꯗꯣꯂꯔ 20,075ꯅꯤ꯫ ꯐ꯭ꯔꯦꯟꯁ, ꯑꯁꯤꯗ ꯑꯩꯈꯣꯏ ꯑꯦꯛꯁꯇ꯭ꯔꯥ ꯄꯩꯁꯥ ꯑꯃꯠꯇ ꯄꯤꯈꯤꯕ ꯅꯠꯇꯦ꯫ ꯑꯩꯈꯣꯏꯅ ꯔꯦꯖꯤꯁꯇ꯭ꯔꯦꯁꯟ ꯇꯧꯕ ꯃꯇꯝꯗ ꯗꯣꯂꯔ 5 ꯈꯛꯇꯅꯤ ꯑꯩꯈꯣꯏꯅ ꯏꯟꯚꯦꯁꯠꯃꯦꯟ ꯇꯧꯈ꯭ꯔꯤꯕ꯫ ꯑꯗꯨꯃꯛꯄꯨ ꯐꯦꯖ 1ꯒꯤ ꯂꯦꯚꯦꯜ 3 ꯑꯃꯗꯤ ꯐꯦꯖ 2ꯒꯤ ꯂꯦꯚꯦꯜ 3 ꯑꯁꯤ ꯀꯝꯄ꯭ꯂꯤꯠ ꯇꯧꯕꯗ ꯑꯩꯒꯤ ꯇꯣꯇꯦꯜ ꯑꯔꯅꯤꯡ ꯗꯣꯂꯔ 20,075ꯒꯤ ꯕꯦꯅꯤꯐꯤꯠ ꯐꯪꯉꯦ꯫ ꯐ꯭ꯔꯦꯟꯁ, ꯑꯩꯈꯣꯏ ꯔꯤꯒꯨꯂꯔ ꯑꯣꯏꯅ ꯂꯦꯚꯦꯜ ꯃꯊꯪ ꯃꯊꯪ ꯑꯞꯒ꯭ꯔꯦꯗ ꯇꯧꯖꯔꯒꯗꯤ ꯗꯣꯂꯔ 20,075ꯒꯤ ꯕꯦꯅꯤꯐꯤꯠ ꯑꯁꯤ ꯐꯪꯒꯅꯤ꯫ ꯑꯗꯨꯒ ꯀꯔꯤꯒꯨꯝꯕ ꯑꯩꯈꯣꯏꯅ ꯃꯇꯝ ꯆꯥꯅ ꯂꯦꯚꯦꯜ ꯑꯞꯒ꯭ꯔꯦꯗ ꯇꯧꯖꯗ꯭ꯔꯒꯗꯤ ꯑꯩꯒꯤ ꯏꯁꯥꯒꯤ ꯕꯦꯅꯤꯐꯤꯠ ꯃꯤꯁ ꯑꯣꯏꯅꯤ, ꯑꯗꯨꯒ ꯑꯩꯒꯤ ꯗꯥꯎꯟꯂꯥꯏꯟꯗꯒꯤ ꯂꯥꯛꯄ ꯂꯦꯚꯦꯜ ꯏꯟꯀꯝ ꯑꯩꯒꯤ ꯑꯞꯂꯥꯏꯟꯗ ꯆꯠꯈꯤꯅꯤ꯫ ꯐ꯭ꯔꯦꯟꯁ, ꯍꯧꯖꯤꯛ ꯅꯈꯣꯏ ꯃꯨꯟꯅ ꯈꯜꯂꯒ ꯌꯦꯡꯉꯨ꯫ ꯑꯩꯈꯣꯏꯅ ꯏꯟꯚꯦꯁꯠꯃꯦꯟ ꯇꯧꯈ꯭ꯔꯤꯕꯁꯤ ꯁꯨꯞꯅꯇꯒꯤ ꯔꯦꯖꯤꯁꯇ꯭ꯔꯦꯁꯟ ꯇꯧꯕ ꯃꯇꯝꯗ ꯗꯣꯂꯔ 5 ꯈꯛꯇꯅꯤ꯫ ꯑꯩꯒꯤ ꯗꯥꯎꯟꯂꯥꯏꯟꯗꯒꯤ ꯂꯥꯛꯄ ꯏꯟꯀꯝꯅ ꯃꯊꯪ ꯃꯊꯪ ꯑꯩꯈꯣꯏ ꯂꯦꯚꯦꯜ ꯑꯞꯒ꯭ꯔꯦꯗ ꯇꯧꯖꯗꯣꯏꯅꯤ꯫ ꯀꯅꯥꯒꯨꯝꯕ ꯏꯆꯤꯟ ꯏꯅꯥꯎꯁꯤꯡꯅ ꯄꯦ ꯐꯣꯔꯦꯚꯔꯗ ꯖꯣꯏꯟ ꯑꯣꯏꯒꯦ ꯍꯥꯏ ꯇꯥꯔꯒꯗꯤ ꯄ꯭ꯂꯥꯟ ꯑꯁꯤꯗ ꯖꯣꯏꯟ ꯑꯣꯏꯒꯦ ꯍꯥꯏ ꯇꯥꯔꯒꯗꯤ ꯁ꯭ꯀ꯭ꯔꯤꯟꯗ ꯎꯔꯤꯕ ꯅꯝꯕꯔ ꯑꯁꯤꯗ ꯀꯣꯜ ꯇꯧꯕꯤꯔꯛꯎ꯫ ꯐ꯭ꯔꯦꯟꯁ, ꯗꯣꯂꯔ 5 ꯍꯥꯏꯔꯤꯕꯁꯤ ꯌꯥꯝꯅ ꯄꯤꯛꯄ ꯑꯦꯃꯥꯎꯟꯠꯅꯤ꯫ ꯑꯗꯨꯃꯛꯄꯨ ꯗꯣꯂꯔ 20,075 ꯍꯥꯏꯔꯤꯕꯁꯤ ꯆꯥꯎꯈ꯭ꯔꯕ ꯑꯦꯃꯥꯎꯟꯠꯅꯤ꯫ ꯃꯌꯥꯝ, ꯑꯣꯄꯣꯔꯆꯨꯅꯤꯇꯤ ꯑꯁꯤ ꯃꯤꯁ ꯇꯧꯅꯨ꯫ ꯀꯅꯥꯒꯨꯝꯕ ꯏꯆꯤꯟ ꯏꯅꯥꯎꯁꯤꯡꯅ ꯄ꯭ꯂꯥꯟ ꯑꯁꯤꯗ ꯖꯣꯏꯅꯤꯡ ꯂꯧꯒꯦ ꯍꯥꯏꯔꯒꯗꯤ ꯁ꯭ꯀ꯭ꯔꯤꯟꯗ ꯎꯔꯤꯕ ꯅꯝꯕꯔ ꯑꯁꯤꯗ ꯀꯣꯜ ꯇꯧꯕꯤꯔꯛꯎ꯫ ꯑꯗꯨꯒ ꯏꯆꯤꯟ ꯏꯅꯥꯎꯁꯤꯡꯒꯤ ꯀ꯭ꯋꯦꯁꯆꯟ ꯀ꯭ꯋꯥꯔꯤ ꯂꯩꯔꯒꯗꯤ ꯀꯣꯃꯦꯟꯠ ꯁꯦꯛꯁꯟꯗ ꯍꯥꯏꯕꯤꯔꯛꯎ꯫ Thanks for watching. Jai Hind, Jai Bharat.